ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯀꯣꯡꯒꯣꯜ 16ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯂꯥꯛꯂꯤꯕ ꯃꯤꯗꯨ ꯎꯕꯗ ꯊꯥꯗꯣꯏ ꯍꯔꯥꯎꯔꯝꯕꯒ ꯄꯨꯝꯆꯥꯏ꯫ "ꯏꯕꯦꯝꯃ, ꯌꯨꯝꯁꯤꯕꯨ ꯑꯩꯈꯣꯏ ꯁꯔ ꯏꯕꯣꯆꯧꯒꯤ?" ꯊꯥꯗꯣꯏ ꯍꯥꯏꯔꯤꯕꯗꯨ ꯇꯥꯗꯦ, ꯑꯃꯨꯛꯇ ꯎꯗ꯭ꯔꯤꯕ ꯃꯤ ꯑꯣꯏꯕꯗꯨꯗ ꯃꯨꯟꯅ ꯌꯦꯡꯗꯨꯅ ꯂꯩ꯫ ꯅꯥꯀꯟꯗꯩ ꯃꯦꯝꯊꯣꯏꯅ, "ꯍꯣꯏ, ꯍꯣꯏ, ꯃꯥꯅꯤ ꯇꯥꯗ, ꯀꯔꯤ ꯇꯥꯛꯄꯤꯒꯗꯧꯕ?" "ꯏꯕꯦꯝꯃ, ꯑꯩꯁꯦ ꯁꯥꯔꯒꯤ ꯕꯥꯇꯣꯟ ꯑꯝꯇ ꯊꯝꯖꯔꯒꯦ ꯍꯥꯏꯗꯨꯗ, ꯑꯗꯣ ꯁꯥꯔ ꯃꯁꯥꯕꯨ?" "ꯇꯥꯗ, ꯃꯈꯣꯏ ꯕꯥꯗꯤ ꯍꯜꯂꯛꯇ꯭ꯔꯤꯅꯦ, ꯉꯁꯤꯗꯤ ꯊꯦꯡꯂꯛꯀꯗꯧꯕ ꯃꯥꯜꯂꯦ꯫" "ꯑꯣ, ꯃꯁꯥ ꯍꯦꯛ ꯊꯦꯡꯅꯔꯗꯤ ꯅꯨꯡꯉꯥꯏꯗꯧꯅꯤ꯫ ꯁꯦ, ꯁꯦ, ꯏꯕꯦꯝꯃꯗ ꯍꯦꯛꯇ꯫" "ꯐꯅꯤ, ꯐꯅꯤ ꯇꯥꯗ꯫ ꯀꯅꯥ ꯀꯝꯗꯧꯕꯩ ꯕꯥꯔꯇꯣꯟꯅꯣ?" "ꯏꯆꯥꯅꯨꯄꯥ ꯂꯨꯍꯣꯡꯕꯒꯤꯅꯤ꯫ ꯁꯥꯔꯗꯁꯨ ꯍꯥꯟꯅ ꯍꯥꯏꯖꯈ꯭ꯔꯕꯅꯤ꯫" "ꯑꯣ, ꯐꯔꯦ ꯇꯥꯗ꯫ ꯐꯔꯦ, ꯌꯥꯝꯅ ꯅꯨꯡꯉꯥꯏꯖꯔꯦ꯫ ꯑꯗꯨꯗꯤ ꯑꯃꯨꯛ ꯌꯧꯖꯔꯒꯦ꯫" "ꯍꯣꯏ, ꯍꯣꯏ ꯇꯥꯗ꯫" ꯑꯍꯟ ꯑꯗꯨ ꯒꯥꯔꯤ ꯊꯧꯗꯨꯅ ꯆꯠꯈ꯭ꯔꯦ꯫ ꯃꯦꯝꯊꯣꯏ ꯊꯥꯗꯣꯏꯗ ꯌꯦꯡꯂꯗꯨꯅ, "ꯍꯩ, ꯀꯩꯅꯣ, ꯅꯪꯕꯨ ꯉꯥꯎꯔꯕꯣ? ꯃꯤꯅ ꯍꯪꯕꯁꯨ ꯈꯨꯝꯗꯦ꯫" "ꯑꯩꯅꯗꯤ ꯗꯦꯗꯤꯅꯦꯅ ꯍꯔꯥꯎꯔꯒ ꯆꯦꯟꯊꯣꯔꯛꯏꯅꯦ, ꯑꯗꯨꯒ ꯑꯣꯏꯁꯨ ꯑꯣꯏꯔꯝꯗꯦ꯫" "ꯅꯪ ꯁꯤꯗꯤꯅꯦ, ꯅꯍꯥꯟ ꯃꯈꯩꯅ ꯅꯣꯡꯇ ꯆꯦꯟꯊꯣꯛꯇ꯭ꯔꯒ ꯉꯁꯤꯅ ꯀꯩꯒꯤ?" "ꯃꯔꯝ ꯌꯥꯝ ꯂꯩ, ꯅꯪ ꯈꯪꯄꯣꯟꯇꯦꯗ꯫" ꯃꯃꯥ ꯃꯆꯥ ꯉꯥꯡꯅꯔꯤꯉꯩ ꯇꯂꯛꯇꯨꯗ ꯏꯕꯣꯆꯧ ꯒꯥꯔꯤꯗꯨ ꯊꯧꯖꯤꯜꯂꯛꯏ, ꯃꯊꯥ ꯁꯥꯅ ꯅꯨꯡꯉꯥꯏꯇꯕ ꯁꯛꯐꯝꯒ ꯂꯣꯏꯅꯅ꯫ ꯊꯥꯗꯣꯏ ꯃꯄꯥ ꯂꯥꯛꯄꯒꯤ ꯍꯔꯥꯎꯃꯟꯗꯅ ꯃꯄꯥꯒꯤ ꯃꯅꯥꯛꯇ ꯆꯦꯟꯁꯤꯜꯂꯤ꯫ "ꯗꯦꯗꯤ!" "ꯍꯥꯎꯅꯦ, ꯇꯥꯏꯅꯦ꯫" ꯊꯥꯗꯣꯏ ꯏꯃꯨꯡꯗ ꯃꯄꯥꯒ ꯆꯪꯂꯛꯂꯤ꯫ "ꯋꯥ ꯑꯝꯇ ꯍꯥꯏꯒꯦꯕ꯫" "ꯍꯣꯏꯅꯦ, ꯍꯣꯏꯅꯦ, ꯑꯝꯇ ꯅꯠꯇꯦꯅꯦ, ꯃꯌꯥꯝ ꯍꯥꯏꯌꯨꯅꯦ꯫ ꯑꯗꯣ ꯗꯦꯗꯤꯒꯤ ꯏꯁꯤꯡ ꯒ꯭ꯂꯥꯁ ꯑꯝꯇꯪꯗꯤ ꯄꯨꯊꯣꯔꯛꯎꯗꯅ꯫" ꯊꯥꯗꯣꯏ ꯏꯁꯤꯡ ꯂꯧꯊꯣꯛꯄ ꯆꯦꯟꯁꯤꯟꯈꯤ꯫ ꯏꯕꯣꯆꯧ ꯁꯣꯔ ꯁꯥꯡ ꯍꯣꯟꯊꯗꯨꯅ ꯐꯨꯔꯤꯠ ꯀꯨꯗꯥꯝꯗꯨ ꯇꯞꯅ ꯇꯞꯅ ꯂꯧꯊꯣꯛꯂꯤ꯫ "ꯀꯩꯗꯧꯔꯦ ꯃꯣꯏꯕꯥ? ꯉꯁꯤꯗꯤ ꯁꯨꯛ ꯁꯨꯛꯊꯔꯤꯗꯨꯕꯣ? ꯀꯩꯗꯧꯕ ꯌꯥꯎꯔꯒꯦ?" "ꯃꯃꯥ, ꯉꯁꯤꯗꯤ ꯋꯥꯈꯜꯁꯦ ꯅꯨꯡꯉꯥꯏꯐꯝ ꯈꯪꯗꯦꯅꯦ꯫" "ꯑꯗꯨꯕꯨ ꯀꯩꯗꯧꯔꯒꯦꯕ?" "ꯁꯥꯔ ꯃꯅꯤꯗꯣ ꯅꯪꯁꯨ ꯈꯪꯕ ꯅꯠꯇ꯭ꯔꯥ?" "ꯎꯝ, ꯈꯪꯉꯤꯅꯦ꯫" "ꯃꯥꯒꯤ ꯃꯆꯥꯅꯨꯄꯤ ꯊꯣꯏꯕꯤꯗꯣ ꯁꯥꯔꯗ ꯗꯤꯃꯥꯟ ꯂꯥꯛꯄ ꯀꯥꯡꯕꯨꯅ ꯄꯩꯁꯥ ꯄꯤꯗꯦ ꯍꯥꯏꯗꯅ ꯉꯁꯥꯏ ꯁ꯭ꯀꯨꯜꯗꯒꯤ ꯐꯥꯈꯤꯕ ꯑꯣꯏꯔ ꯃꯥꯜꯂꯦ꯫" "ꯑꯁ, ꯑꯣꯟꯊꯣꯛꯄ ꯗꯁꯥ ꯍꯥꯏꯗꯨꯅꯤꯗ꯫ ꯑꯗꯨꯗꯤ ꯀꯝꯗꯧꯕ ꯇꯥꯔꯦ ꯃꯣꯏꯕꯥ?" "ꯑꯩꯁꯨ ꯈꯪꯗ꯭ꯔꯦ꯫ ꯄꯩꯁꯥꯗꯣ ꯊꯤꯜꯂꯨꯕ ꯇꯥꯔꯦ꯫ ꯄꯨꯂꯤꯁ ꯇꯥꯛꯇꯅ ꯀꯣꯏꯊꯤ ꯊꯤꯗꯧꯁꯨ ꯍꯦꯛ ꯌꯥꯕ ꯅꯠꯇꯦꯗꯣ꯫ ꯑꯗꯨ ꯍꯦꯛ ꯇꯧꯔꯨꯕꯗ ꯑꯉꯥꯡꯗꯨꯒꯤ ꯄꯨꯟꯁꯤ ꯀꯝꯗꯧꯅꯤ? ꯈꯪꯗ꯭ꯔꯦ꯫ ꯍꯌꯦꯡꯁꯦ ꯁꯥꯔꯒ ꯑꯩꯒ ꯆꯠꯄ ꯇꯥꯔꯦ꯫" ꯅꯥꯀꯟꯗꯒꯤ ꯊꯥꯟꯊꯣꯏꯅ, "ꯗꯤꯗꯤ, ꯏꯁꯤꯡ꯫" "ꯀꯗꯥꯏ, ꯀꯗꯥꯏ?" ꯏꯕꯣꯆꯧ ꯏꯁꯤꯡ ꯊꯛꯄ ꯂꯣꯏꯔꯗꯨꯅ, "ꯗꯦꯗꯤꯒꯤ ꯊꯥꯗꯣꯏ, ꯗꯦꯗꯤ ꯉꯁꯤꯗꯤ ꯈꯔ ꯋꯥꯔꯦ, ꯄꯣꯊꯥꯔꯒꯦ꯫ ꯅꯪꯒꯤ ꯋꯥꯗꯣ ꯍꯌꯦꯡ ꯑꯣꯏꯅ ꯍꯥꯏꯔꯣꯗꯅ꯫" "ꯌꯥꯗꯦ, ꯌꯥꯗꯦ, ꯉꯁꯤ ꯍꯥꯏꯗꯧꯕ ꯋꯥꯅꯤ꯫ ꯉꯁꯤ ꯍꯥꯏꯗꯕ ꯌꯥꯗꯕꯅꯤ, ꯌꯥꯝ ꯂꯨꯕ ꯋꯥꯅꯤ ꯍꯥꯏꯁꯤꯅꯤ꯫" "ꯍꯩ, ꯅꯪꯒꯤꯗꯤ ꯍꯌꯦꯡꯁꯨꯅꯦ ꯑꯔꯨꯕ ꯊꯕꯛ ꯂꯩꯅ ꯍꯥꯏꯅꯦ, ꯄꯣꯊꯥꯖꯔꯅꯤ ꯀꯩꯗꯧꯔꯒꯦ?" "ꯄꯣꯊꯥꯕ ꯌꯥꯕꯒ ꯅꯠꯇꯦꯕ꯫ ꯁꯤꯗꯤꯅꯦ, ꯄꯟꯊꯗꯨꯅ ꯂꯩꯕ ꯌꯥꯕ ꯋꯥ ꯅꯠꯇꯦ꯫ ꯇꯨꯡꯒꯤ ꯋꯥꯅꯤ꯫" "ꯍꯣꯏꯅꯦ, ꯍꯣꯏꯅꯦ, ꯁꯦꯁꯦ ꯍꯥꯏꯌꯨ꯫ ꯏꯆꯥꯒꯤ ꯑꯔꯨꯕ ꯇꯨꯡꯒꯤ ꯋꯥꯗꯣ ꯗꯦꯗꯤꯗ ꯍꯥꯏꯌꯨ, ꯄꯣꯊꯥꯔꯨꯔꯒꯦ꯫" ꯑꯁꯤꯗꯤꯕ, ꯃꯥꯅ ꯍꯦꯛ ꯉꯝꯗ꯭ꯔꯤꯒ ꯌꯥꯗꯕꯅꯤ꯫ "ꯁꯦꯅꯦ, ꯍꯥꯏꯅꯤꯗꯣ ꯍꯥꯏꯔꯣꯅꯦ꯫" "ꯑꯗꯨꯕꯨꯔꯣ, ꯑꯩꯒꯤ ꯐ꯭ꯔꯦꯟ ꯗꯦꯗꯤꯒꯤꯅ ꯅꯌꯥ ꯑꯣꯏꯗꯣꯏꯗꯣ꯫" "ꯀꯔꯤꯕ? ꯑꯝꯇ ꯉꯥꯏꯈꯣꯕ ꯗꯦꯗꯤ, ꯋꯥꯁꯤ ꯂꯣꯏ ꯍꯥꯏꯒꯦꯕ꯫ ꯑꯗꯣ ꯃꯥꯏ ꯃꯆꯟꯅꯨꯄꯤꯗꯣ ꯃꯣꯏ ꯕꯕꯥꯗ ꯄꯩꯁꯥꯒꯤ ꯗꯤꯃꯥꯟ ꯇꯧꯕꯗ ꯄꯩꯁꯥ ꯄꯤꯗꯦꯅ ꯁꯥꯎꯕꯗꯩꯅꯦ ꯐꯥꯈ꯭ꯔꯦ ꯉꯁꯥꯏ ꯁ꯭ꯀꯨꯜꯗ꯫" ꯏꯕꯣꯆꯧ ꯉꯛꯄꯒ ꯂꯣꯏꯅꯅ, "ꯑꯦ, ꯑꯗꯨꯗꯤ ꯄꯨꯟꯁꯤꯕ? ꯄꯨꯟꯁꯤꯕꯒꯤ ꯃꯆꯟ?" ꯊꯥꯗꯣꯏꯗꯨ ꯉꯛꯅ, "ꯑꯦ, ꯗꯦꯗꯤꯗꯤ ꯀꯃꯥꯏꯅ ꯈꯪꯉꯤꯕ? ꯑꯗꯣ ꯗꯦꯗꯤ, ꯃꯣꯏꯁꯦ ꯌꯥꯝꯅ ꯂꯥꯏꯔꯕ ꯃꯥꯜꯂꯦ꯫ ꯑꯗꯨꯅ ꯗꯦꯗꯤ, ꯄꯩꯁꯥꯗꯣ ꯈꯔ ꯃꯇꯦꯡ ꯄꯥꯡꯁꯦꯕ꯫ ꯑꯗꯨꯒ ꯃꯆꯟꯗꯣ ꯗꯦꯗꯤꯅ ꯈꯔ ꯊꯤꯕꯤꯌꯣꯕ ꯀꯣ꯫" "ꯑꯩꯕꯨ ꯃꯪꯂꯣ ꯇꯥꯏꯕꯪꯂꯣ ꯇꯧꯔꯤꯁꯤꯕꯣ?" "ꯅꯣꯛꯀꯅꯨꯗ, ꯃꯪ ꯅꯠꯇꯦ, ꯇꯥꯏꯕꯪꯅꯤ ꯀꯩꯅꯣ꯫ ꯑꯗꯨꯒ ꯗꯦꯗꯤ, ꯄꯤꯌꯨꯀꯣ, ꯄꯤꯅꯤ ꯍꯥꯏꯌꯣꯕꯁꯦ꯫ ꯄꯤꯅꯤꯡꯗꯕ ꯇꯧꯔꯛꯀꯅꯨꯀꯣ, ꯄꯤꯗꯕꯁꯨ ꯌꯥꯔꯣꯏ꯫ ꯗꯦꯗꯤꯒꯤ ꯅꯔꯣꯜ ꯃꯌꯥꯝꯁꯦ ꯅꯌꯥ ꯅꯨꯄꯥꯒ ꯑꯩꯒꯒꯤ ꯅꯠꯇ꯭ꯔꯣ? ꯗꯦꯗꯤꯅ ꯄꯨꯂꯤꯁ ꯑꯣꯏꯅ ꯀꯩꯗꯧꯗꯣꯔꯤꯒꯦ? ꯑꯗꯨ ꯐꯥꯎꯕ ꯀꯟꯅꯤꯡꯗ꯭ꯔꯗꯤ?" ꯏꯕꯣꯆꯧꯗꯨ ꯅꯣꯛꯂꯗꯨꯅ, "ꯍꯣꯏꯅꯦ, ꯍꯣꯏꯅꯦ, ꯑꯩꯒꯤ ꯏꯆꯥꯁꯤ ꯒ꯭ꯌꯥꯟꯗꯤ ꯇꯥꯏꯅꯦ꯫ ꯗꯦꯗꯤ ꯁꯣꯏꯗꯅ ꯏꯆꯥꯅ ꯍꯥꯏꯕ ꯌꯥꯒꯅꯤ꯫" "ꯑꯁꯦꯡꯕꯩꯔꯣ ꯗꯦꯗꯤ?" "ꯍꯣꯏꯅꯦ, ꯍꯣꯏꯅꯦ, ꯃꯥꯅꯤꯅꯦ꯫" ꯊꯥꯗꯣꯏ ꯍꯔꯥꯎꯅ ꯃꯄꯥꯕꯨ ꯀꯣꯟꯁꯤꯜꯂꯤ꯫ ꯏꯕꯣꯆꯧ ꯃꯆꯥꯅꯨꯄꯤꯕꯨ ꯃꯀꯣꯛꯇ ꯅꯨꯡꯁꯤꯅ ꯅꯥꯟꯊꯕꯤꯔꯤ꯫ ꯅꯨꯃꯤꯗꯥꯡꯒꯤ ꯃꯇꯝꯅꯤ꯫ ꯄꯨꯟꯁꯤꯕ ꯃꯆꯟꯒꯤ ꯀꯥꯗ ꯆꯪꯗꯨꯅ ꯃꯆꯟꯒꯤ ꯂꯩꯔꯤꯕ ꯐꯣꯇꯣ ꯑꯗꯨ ꯌꯦꯡꯗꯨꯅ ꯀꯞꯂꯤ꯫ ꯂꯦꯝꯕꯗꯨ ꯌꯥꯝ ꯅꯨꯡꯉꯥꯏꯇꯅ ꯄꯨꯟꯁꯤꯕꯒꯤ ꯃꯇꯧꯗꯨꯗ, "ꯚꯥꯏ, ꯁꯦ, ꯑꯗꯨꯃꯥꯏꯅ ꯑꯗꯨꯝ ꯀꯞꯄꯗꯤ ꯀꯝꯗꯧꯅꯤ? ꯁꯦ, ꯅꯁꯥꯗꯣ ꯁꯣꯛꯆꯤꯜꯂꯤ꯫ ꯆꯥꯛꯁꯤ ꯈꯔ ꯆꯥꯅꯕ ꯇꯧꯁꯤ꯫" "ꯑꯁꯦꯡꯕꯩꯅꯦ ꯚꯥꯏ, ꯕꯕꯥꯁꯨ ꯃꯆꯤ ꯃꯆꯤ ꯎꯪꯗꯨꯅ ꯂꯩꯔꯦ꯫ ꯁꯤꯗ ꯅꯪꯅ ꯁꯨꯃꯥꯏꯅ ꯑꯃꯨꯛ ꯇꯧꯔꯗꯤ ꯑꯍꯜ ꯑꯣꯏꯔꯕ ꯕꯕꯥꯁꯦ ꯍꯦꯟꯅ ꯃꯊꯣꯏ ꯋꯥꯔꯅꯤ꯫" "ꯚꯥꯏ, ꯅꯣꯏꯅꯤꯒꯤ ꯋꯥꯕꯤꯕꯁꯦ ꯎꯕꯗ ꯑꯩ ꯌꯥꯝ ꯅꯨꯡꯉꯥꯏ꯫ ꯑꯗꯨꯕꯨ ꯑꯩ ꯆꯥꯛꯇꯤ ꯆꯥꯔꯔꯣꯏꯒꯦ ꯚꯥꯏ꯫ ꯑꯩꯒꯤ ꯏꯆꯟꯗꯣ ꯆꯥꯛ ꯆꯥꯔꯕꯣ? ꯃꯥꯅ ꯆꯥꯛ ꯆꯥꯗ꯭ꯔꯒ ꯑꯩꯅ ꯀꯃꯥꯏ ꯆꯥꯒꯅꯤ?" ꯑꯁꯣꯝꯗꯁꯨ ꯊꯣꯏꯕꯤꯗꯨ ꯀꯞꯂꯤ꯫ "ꯇꯥꯇꯣꯟ, ꯕꯕꯥ, ꯑꯩ ꯌꯥꯝ ꯋꯥꯔꯦ꯫ ꯑꯩꯕꯨ ꯂꯧꯕ ꯂꯥꯛꯎ꯫ ꯃꯈꯣꯏꯅ ꯑꯩꯕꯨ ꯐꯨꯏ, ꯆꯥꯛꯁꯨ ꯄꯤꯖꯗꯦ, ꯏꯁꯤꯡꯁꯨ ꯄꯤꯊꯛꯇꯦ꯫ ꯑꯩ ꯌꯥꯝ ꯋꯥꯔꯦ ꯇꯥꯇꯣꯟ꯫" ꯑꯍꯤꯡ ꯑꯗꯨꯁꯨ ꯍꯧꯈ꯭ꯔꯦ꯫ ꯃꯇꯝ ꯃꯥꯅ ꯁꯨꯝ ꯁꯨꯝ ꯍꯧꯖꯤꯜꯂꯛꯇꯨꯅ ꯁꯣꯝꯗꯁꯨ ꯆꯠꯅꯕ ꯁꯦꯝ ꯁꯥꯔꯤ꯫ ꯃꯅꯤꯅ, "ꯏꯆꯥꯆꯥ, ꯏꯄꯥ ꯋꯥ ꯍꯥꯏꯒꯦ, ꯃꯨꯟꯅ ꯇꯥꯎꯀꯣ꯫ ꯃꯈꯣꯏ ꯐꯠꯇꯕ ꯉꯥꯛꯇꯅꯤ꯫ ꯃꯈꯨꯠꯇ ꯈꯨꯠꯂꯥꯏ ꯃꯇꯤꯛ ꯆꯥꯅ ꯄꯥꯏꯔꯕ꯫ ꯑꯗꯨꯅ ꯃꯤꯀꯨꯞ ꯅꯍꯨꯝꯁꯤꯡꯗ ꯆꯦꯛꯁꯤꯟꯅ ꯆꯠꯀꯗꯧꯅꯤ꯫ ꯑꯩ ꯅꯪꯒꯤ ꯀꯀꯥ DSPꯒ ꯌꯥꯝ ꯍꯩꯅꯤꯁꯤꯡꯗ ꯏꯕꯥꯅꯤ ꯍꯥꯟꯅ ꯆꯠꯀꯅꯤ꯫ ꯑꯗꯨꯒ ꯅꯈꯣꯏꯅ ꯑꯩꯈꯣꯏꯒꯤ ꯇꯨꯡꯗ ꯏꯟꯅꯔꯣ꯫ ꯃꯈꯣꯏ ꯐꯣꯟ ꯇꯧꯔꯛꯄ ꯃꯇꯝ ꯌꯧꯔꯛꯂꯦ꯫ ꯑꯩꯈꯣꯏ ꯁꯦꯝ ꯁꯥꯕ ꯂꯣꯏꯁꯤꯜꯂꯁꯤ꯫" ꯄ꯭ꯔꯤꯟꯁꯤꯄꯥꯜ ꯏꯃꯣ ꯁꯟꯖꯣꯏ ꯃꯐꯤ ꯃꯔꯣꯜ ꯅꯤꯡꯊꯤꯅ ꯁꯦꯠ ꯆꯥꯗꯨꯅ ꯈꯨꯠꯂꯥꯏ ꯃꯇꯤꯛ ꯆꯥꯅ ꯍꯥꯞꯆꯤꯜꯂꯤ꯫ ꯁꯣꯝꯗꯁꯨ ꯏꯕꯣꯆꯧꯗꯨ ꯆꯠꯅꯕ ꯁꯦꯝ ꯁꯥꯔꯤ꯫ ꯊꯥꯗꯣꯏꯗꯨ ꯍꯣꯕꯦ ꯍꯣꯕꯦ ꯀꯨꯝꯊꯔꯛꯇꯨꯅ, "ꯗꯤꯗꯤ, ꯑꯣꯜ ꯗ ꯕꯦꯁ꯫" "ꯑꯗꯣ ꯗꯤꯗꯤ ꯆꯠꯂꯨꯈꯤꯒꯦꯀꯣ, ꯅꯤꯡꯊꯤꯖꯅ ꯅꯃꯥꯒ ꯂꯩꯔꯝꯃꯣ꯫" "ꯍꯣꯏ ꯗꯤꯗꯤ꯫" ꯏꯕꯣꯆꯧ ꯒꯥꯔꯤꯗꯨ ꯊꯧꯗꯣꯛꯇꯨꯅ ꯃꯅꯤꯒꯤ ꯌꯨꯝ ꯇꯥꯅ ꯂꯥꯛꯂꯤ꯫ ꯁꯨꯃꯥꯡꯗ ꯒꯥꯔꯤꯗꯨ ꯈꯥꯝꯂꯗꯨꯅ ꯇꯞꯅ ꯀꯨꯝꯊꯔꯛꯏ꯫ "ꯅꯪꯁꯨ ꯌꯧꯁꯤꯜꯂꯛꯑꯦ, DSP, ꯑꯩꯈꯣꯏ ꯅꯪꯕꯨ ꯉꯥꯏꯔꯤꯕꯅꯤ꯫" "ꯌꯧꯖꯔꯛꯑꯦ ꯁꯥꯔ꯫" ꯁꯦꯝ ꯁꯥꯕ ꯂꯣꯏꯔꯦ꯫ ꯇꯟꯖꯥꯗꯨꯗ ꯐꯣꯟ ꯂꯥꯛꯁꯤꯜꯂꯤ꯫ ꯃꯅꯤꯅ ꯐꯣꯟꯗꯨ ꯄꯥꯏꯈꯠꯂꯤ꯫ "ꯍꯦꯂꯣ꯫" ꯅꯨꯄꯥꯗꯨꯅ ꯀꯔꯦꯝꯅꯅ, "ꯁꯥꯍꯦꯕ, ꯊꯧꯔꯥꯡ ꯂꯣꯏꯕꯤꯔꯕꯣ?" "ꯂꯣꯏꯔꯦ꯫ ꯅꯈꯣꯏꯒꯤ ꯃꯐꯝꯗ ꯍꯥꯏꯔꯣ, ꯂꯥꯛꯑꯒꯦ꯫" "ꯍꯥꯏꯔꯛꯑꯒꯦ꯫ ꯑꯗꯨꯒ ꯃꯔꯤ ꯂꯩꯅꯕ ꯄꯨꯂꯤꯁꯇꯒ ꯄꯥꯎ ꯄꯤꯔꯝꯕ ꯊꯣꯛꯑꯕ? ꯅꯆꯥꯁꯦ ꯃꯊ꯭ꯋꯥꯏ ꯃꯥꯡꯉꯦ ꯈꯪꯉꯨ꯫" "ꯐꯔꯦ, ꯋꯥꯗꯣ ꯀꯣꯏꯊꯣꯛꯄꯤꯔꯅꯨ꯫ ꯑꯩ ꯈꯛ ꯂꯥꯛꯆꯔꯒꯦ꯫" "ꯂꯥꯛꯅꯕ ꯁꯦꯝ ꯁꯥꯕ ꯂꯣꯏꯖꯔꯦ, ꯃꯐꯝꯗꯣ ꯍꯥꯏꯕꯤꯔꯣ꯫" "ꯉꯥꯔꯤꯌꯥꯟꯆꯤꯡ, ꯚꯥꯞ ꯇꯥꯔꯦꯀꯣ? ꯑꯗꯨꯗ ꯑꯩꯈꯣꯏ ꯉꯥꯏꯔꯝꯃꯒꯦ꯫ ꯑꯩꯒꯤ ꯏꯆꯥꯒꯤ ꯃꯇꯨ ꯅꯥꯝꯃ ꯁꯣꯛꯍꯟꯕ ꯌꯥꯔꯣꯏ꯫ ꯅꯈꯣꯏꯅ ꯍꯥꯏꯕ ꯄꯩꯁꯥ ꯑꯩ ꯄꯤꯒꯅꯤ꯫" "ꯍꯣꯏꯅꯦ, ꯍꯣꯏꯅꯦ, ꯁꯣꯛꯇꯦ, ꯁꯣꯛꯇꯦ꯫ ꯅꯆꯥꯗꯣ ꯐꯣꯟ ꯄꯥꯏꯍꯟꯖꯔꯣ ꯍꯥꯏꯕ꯭ꯔꯣ?" ꯑꯁꯤ ꯍꯥꯏꯔꯒ ꯊꯣꯏꯕꯤꯕꯨ ꯄꯨꯁꯤꯜꯂꯛꯏ꯫ "ꯑꯣꯏ, ꯁꯦ, ꯁꯤ ꯐꯣꯟꯁꯦ ꯄꯥꯏꯌꯨ, ꯅꯣꯏ ꯅꯄꯥꯅꯤ꯫" ꯊꯣꯏꯕꯤ ꯐꯣꯟꯗꯨ ꯄꯥꯏꯍꯜꯂꯤ꯫ "ꯕꯕꯥ꯫" ꯃꯅꯤ ꯃꯆꯥꯒꯤ ꯈꯣꯟꯖꯦꯜ ꯇꯥꯕꯗ ꯃꯄꯤ ꯁꯤꯟꯊꯗꯨꯅ, "ꯕꯕꯥꯒꯤ ꯊꯣꯏꯕꯤ, ꯏꯆꯥ ꯊꯣꯏ꯫" "ꯕꯕꯥ, ꯑꯩ ꯂꯧꯕ ꯂꯥꯛꯎ, ꯇꯥꯇꯣꯟꯗꯁꯨ ꯍꯥꯏꯌꯨ, ꯑꯩ ꯌꯥꯝ ꯋꯥꯔꯦ, ꯃꯈꯣꯏ꯫" ꯍꯥꯏꯕ ꯂꯣꯏꯗ꯭ꯔꯤꯉꯩ ꯐꯣꯟ ꯑꯗꯨ ꯁꯠ ꯃꯨꯠꯂꯤ, ꯑꯗꯨꯒ ꯊꯣꯏꯕꯤꯕꯨ ꯃꯆꯤꯟꯗ ꯄꯨꯟꯁꯤꯜꯂꯤ꯫ "ꯇꯥꯔꯦ ꯗꯗꯥ, ꯂꯥꯛꯑꯣ, ꯑꯩꯈꯣꯏ ꯊꯝꯃꯦ꯫" ꯋꯥꯒ ꯍꯥꯏꯕ ꯅꯪꯗ꯭ꯔꯤꯉꯩ ꯐꯣꯟꯗꯨ ꯐꯠ ꯀꯛꯈꯤ꯫ "ꯑꯗꯨꯗꯤ ꯁꯥꯔ, ꯑꯩꯈꯣꯏ ꯆꯠꯂꯁꯤ DSP꯫ ꯏꯄꯥꯒꯤ ꯄꯨꯟꯁꯤꯕ, ꯅꯈꯣꯏ ꯑꯍꯨꯝ ꯆꯦꯛꯁꯤꯟꯅ ꯂꯥꯛꯎꯀꯣ, ꯏꯄꯥ ꯍꯜꯂꯝꯃꯒꯦ꯫" "ꯐꯅꯤ ꯕꯕꯥ꯫" ꯑꯁꯨꯝꯅ ꯃꯅꯤꯒ ꯏꯕꯣꯆꯧꯒ ꯂꯣꯏꯅꯅ ꯒꯥꯔꯤꯗꯨ ꯊꯧꯗꯨꯅ ꯉꯥꯔꯤꯌꯥꯟ ꯆꯤꯡ ꯌꯧꯅꯕ ꯈꯣꯡꯁꯥꯟꯈꯤ꯫ ꯄꯨꯟꯁꯤꯕ ꯂꯦꯝꯕ ꯁꯨꯟꯖꯣꯏꯁꯨ ꯃꯈꯣꯏꯒꯤ ꯃꯇꯨꯡꯗ ꯂꯥꯞꯇꯛꯅ ꯏꯟꯅꯗꯨꯅ ꯒꯥꯔꯤꯗꯨ ꯊꯧꯔꯛꯂꯤ꯫ ꯃꯅꯤ ꯏꯕꯣꯆꯧꯒ ꯒꯥꯔꯤꯗꯨ ꯉꯥꯔꯤꯌꯥꯟ ꯆꯤꯡꯈꯣꯡꯗ ꯈꯥꯝꯃꯤ꯫ ꯒꯥꯔꯤꯗꯒꯤ ꯄꯩꯁꯥ ꯌꯥꯎꯕ ꯕꯦꯒ ꯑꯗꯨ ꯄꯥꯏꯗꯨꯅ ꯈꯣꯡ ꯂꯝꯕꯤ ꯑꯃ ꯂꯩꯕꯗꯨꯗ ꯂꯥꯛꯏ꯫ ꯃꯅꯤ ꯐꯣꯟꯗꯨ ꯂꯧꯊꯣꯛꯇꯨꯅ ꯇꯧꯏ꯫ ꯔꯤꯡ ꯆꯠꯄꯒ, "ꯌꯥꯔꯦ, ꯀꯛꯈꯠꯂꯣ, ꯅꯣꯏꯅ ꯂꯥꯛꯏꯗꯨ ꯎꯔꯦ꯫" ꯁꯣꯝꯗꯁꯨ ꯄꯨꯟꯁꯤꯕꯍꯣꯏ ꯀꯥꯡꯕꯨꯗꯨ ꯃꯤꯔꯛ ꯅꯥꯔꯛ ꯌꯦꯡꯗꯨꯅ ꯆꯤꯡ ꯑꯗꯨꯗ ꯀꯥꯈꯠꯂꯛꯂꯤ꯫ "ꯚꯥꯏ ꯁꯟꯖꯣꯏ, ꯅꯪꯅ ꯑꯗꯒꯤ ꯎꯁꯤꯗ ꯂꯨꯝꯃꯨ꯫ ꯚꯥꯏ, ꯅꯪꯅ ꯁꯤꯗꯒꯤ, ꯚꯥꯏ ꯂꯦꯝꯕ, ꯅꯪꯅ ꯁꯤꯒꯤꯁꯤꯗ, ꯑꯩꯅ ꯃꯊꯛꯇ ꯆꯦꯟꯈꯠꯀꯦ꯫ ꯑꯗꯨꯒ ꯅꯈꯣꯏꯁꯨ ꯃꯔꯤ ꯃꯔꯤ ꯇꯣꯡꯃꯤꯟꯅꯔꯣ꯫" ꯌꯥꯝ ꯍꯩꯁꯤꯡꯅ ꯃꯤꯐꯠꯇꯁꯤꯡ ꯑꯗꯨꯅ ꯂꯩꯔꯤꯕ ꯃꯐꯝ ꯑꯗꯨ ꯌꯧꯅꯕ ꯇꯞꯅ ꯂꯨꯝꯗꯨꯅ ꯌꯧꯁꯤꯜꯂꯛꯏ꯫ ꯃꯅꯤ ꯏꯕꯣꯆꯧꯁꯨ ꯁꯨꯝ ꯀꯥꯈꯠꯂꯛꯄꯗ ꯅꯨꯄꯥ ꯑꯅꯤꯈꯛ ꯊꯦꯡꯅꯔꯦ꯫ ꯅꯨꯄꯥ ꯑꯅꯤꯗꯨꯅ ꯃꯈꯣꯏꯕꯨ ꯆꯦꯛ ꯇꯧ, "ꯀꯔꯤꯁꯨ ꯌꯥꯎꯗ꯭ꯔꯦ, ꯌꯥꯔꯦ ꯀꯥꯈꯠꯂꯣ" ꯍꯥꯏꯅ ꯏꯪꯒꯤꯠ ꯇꯧꯔꯛꯂꯤ꯫ ꯃꯅꯤꯒ ꯏꯕꯣꯆꯧꯒꯗꯨ ꯀꯥꯈꯠꯂꯛꯄꯗ ꯌꯨꯝ ꯃꯆꯥ ꯑꯃ ꯎꯔꯤ꯫ ꯄꯤꯛꯂꯕ ꯌꯨꯝ ꯑꯗꯨꯒꯤ ꯃꯅꯨꯡꯗꯒꯤ ꯃꯀꯣꯏ ꯆꯣꯝꯕ ꯅꯨꯄꯥ ꯑꯃ ꯊꯣꯔꯛꯏ꯫ ꯍꯧꯔꯤꯕ ꯃꯀꯣꯏ ꯑꯗꯨ ꯅꯥꯜꯂꯤ꯫ ꯅꯣꯛꯐꯦꯠ ꯇꯧꯗꯨꯅ ꯃꯅꯤ ꯑꯃꯗꯤ ꯏꯕꯣꯆꯧꯗ ꯌꯦꯡꯂꯛꯏ꯫ ꯌꯥꯝ ꯏꯪꯅ ꯇꯞꯅ, "ꯑꯩꯈꯣꯏ DSPꯁꯨ ꯌꯥꯎꯕꯤꯔꯛꯂꯦ꯫ ꯌꯥꯅꯤ, ꯌꯥꯅꯤ, ꯆꯪꯁꯤꯟꯕꯤꯔꯛꯑꯣ꯫" ꯃꯅꯤ ꯏꯕꯣꯆꯧꯒꯗꯨ ꯉꯛꯅ ꯅꯨꯄꯥꯗꯨꯗ ꯌꯦꯡꯉꯤ꯫ ꯅꯨꯄꯥꯗꯨ ꯎꯁꯤꯠꯇꯕ ꯃꯤꯅꯣꯛ ꯑꯃ ꯅꯣꯛꯂꯗꯨꯅ, "ꯅꯣꯏꯅ ꯀꯔꯤ ꯇꯧꯔꯤ, ꯀꯔꯤ ꯄ꯭ꯂꯥꯟ ꯁꯤꯜꯂꯤ ꯍꯥꯏꯕ ꯑꯩꯅ ꯂꯣꯏ ꯈꯪꯉꯤꯅꯦ꯫" ꯃꯅꯤ ꯏꯕꯣꯆꯧ ꯋꯥꯗꯤ ꯉꯥꯡꯗ ꯇꯨꯃꯤꯟꯅ ꯊꯥꯔꯤꯕ ꯆꯤꯌꯔꯗꯨꯗ ꯐꯝꯊꯩ꯫ "ꯑꯩꯅ ꯍꯥꯏꯈꯤꯕ ꯁꯦꯜꯗꯨꯗꯤ?" "ꯑꯩꯒꯤ ꯏꯆꯥꯒ ꯈꯨꯠꯁꯤꯟꯅꯁꯤ꯫ ꯑꯗꯣꯝꯒꯤ ꯏꯆꯥ ꯁꯣꯏꯗꯅ ꯄꯤꯒꯅꯤ꯫ ꯁꯦꯜꯗꯣ ꯍꯥꯟꯅ ꯄꯤꯔꯛꯑꯣ꯫" "ꯏꯆꯥ ꯍꯥꯟꯅ ꯎꯠꯂꯨ, ꯑꯗꯨꯒ ꯄꯩꯁꯥꯁꯨ ꯄꯤꯒꯅꯤ꯫" ꯅꯨꯄꯥꯗꯨ ꯐꯨꯛ ꯍꯧꯒꯠꯂꯤ꯫ ꯅꯨꯄꯥ ꯑꯃꯗ ꯏꯪꯒꯤꯠ ꯄꯤꯈꯤ꯫ ꯅꯨꯄꯥ ꯑꯗꯨ ꯌꯨꯝ ꯑꯗꯨꯒꯤ ꯃꯅꯨꯡꯗ ꯆꯪꯈ꯭ꯔꯒ ꯊꯣꯏꯕꯤꯕꯨ ꯃꯁꯥ ꯁꯥꯒꯟ ꯄꯥꯏꯗꯨꯅ ꯆꯤꯡꯊꯣꯔꯛꯂꯤ꯫ ꯂꯨꯁꯝ ꯑꯗꯨ ꯄꯥꯏꯗꯨꯅ ꯂꯥꯛꯇꯅ ꯏꯜꯂꯤ꯫ ꯊꯣꯏꯕꯤ ꯃꯅꯤꯒꯤ ꯃꯈꯣꯡ ꯃꯌꯥꯗ ꯇꯨꯁꯤꯜꯂꯤ꯫ ꯃꯅꯤ ꯃꯆꯥꯒꯤ ꯃꯁꯥ ꯄꯥꯏꯗꯨꯅ ꯀꯟꯅ ꯂꯥꯎꯁꯤꯜꯂꯤ꯫ "ꯕꯕꯥꯒꯤ ꯏꯆꯥꯊꯣꯏ, ꯕꯕꯥ ꯏꯆꯥꯕꯨ ꯂꯧꯕ ꯂꯥꯛꯏꯅꯦ꯫ ꯁꯤ, ꯏꯆꯥ ꯀꯔꯤꯁꯨ ꯇꯧꯔꯔꯣꯏ꯫" ꯊꯣꯏꯕꯤꯅ ꯀꯞꯅ ꯀꯞꯅ, "ꯕꯕꯥ, ꯑꯩ ꯌꯥꯝ ꯀꯤꯖꯩ꯫ ꯃꯈꯣꯏꯅ ꯑꯩꯕꯨ ꯐꯨꯏ꯫ ꯑꯩ ꯌꯨꯝꯗ ꯄꯨꯎ꯫ ꯇꯥꯇꯣꯟ ꯎꯅꯤꯡꯉꯦ, ꯕꯕꯥ꯫" ꯃꯆꯥꯒꯤ ꯇꯥꯔꯛꯂꯤꯕ ꯄꯤꯗꯨ ꯇꯩꯊꯣꯛꯇꯨꯅ ꯈꯨꯗꯨꯝ ꯇꯥꯔꯒ ꯈꯥꯡꯉꯤ꯫ ꯅꯨꯄꯥ ꯑꯅꯤꯅ ꯃꯅꯤꯡꯒꯤ ꯕꯦꯒ ꯑꯗꯨ ꯁꯠ ꯃꯨꯜꯂꯤ, ꯑꯗꯨꯒ ꯕꯦꯒ ꯑꯗꯨꯒꯤ ꯆꯦꯟ ꯑꯗꯨ ꯐꯥꯛꯇꯣꯛꯇꯨꯅ ꯌꯦꯡꯉꯤ꯫ ꯁꯦꯜꯗꯨ ꯐꯪꯂꯕꯗ ꯐꯠꯇ꯭ꯔꯕ ꯃꯤꯑꯣꯏꯁꯤꯡ ꯑꯗꯨ ꯍꯔꯥꯎꯅ ꯅꯣꯛꯂꯤ꯫ ꯑꯁꯣꯝꯗꯁꯨ ꯃꯈꯥꯗ ꯂꯩꯍꯧꯕ ꯅꯨꯄꯥ ꯑꯅꯤꯗꯨ ꯁꯟꯖꯣꯏ ꯍꯣꯏ ꯀꯥꯡꯕꯨꯅ ꯍꯩꯁꯤꯡꯅ ꯍꯥꯠꯇꯣꯛꯈ꯭ꯔꯦ꯫ ꯃꯊꯪ ꯃꯊꯪ ꯍꯥꯠꯇꯨꯅ ꯂꯥꯛꯄꯅ ꯌꯨꯝ ꯃꯆꯥꯗꯨꯒꯤ ꯃꯅꯥꯛ ꯌꯧꯁꯤꯜꯂꯛꯂꯦ꯫ ꯃꯈꯣꯏꯅ ꯌꯧꯔꯛꯄꯗꯗꯤ ꯃꯅꯤꯕꯨ ꯅꯣꯡꯃꯩꯗꯨꯅ ꯑꯦꯝ ꯇꯧꯗꯨꯅ ꯂꯩꯔꯝꯃꯤ꯫ ꯅꯨꯄꯥꯗꯨꯅ ꯎꯁꯤꯠꯇꯅ, "ꯑꯩꯅ ꯋꯥꯁꯦ ꯅꯥꯀꯣꯡ ꯑꯅꯤ ꯁꯨꯍꯟꯕ ꯌꯥꯔꯣꯏ ꯍꯥꯏꯔꯒ ꯅꯪꯅ DSPꯕꯨ ꯑꯆꯧꯕ ꯄꯨꯔꯛꯄ? ꯅꯪꯅ ꯇꯧꯔꯤꯁꯦ ꯅꯣꯡꯁꯥ ꯑꯩꯕꯨ ꯁꯤꯡꯅꯕꯅꯤ꯫ ꯑꯗꯨꯒ ꯃꯐꯝꯁꯤꯗ ꯂꯥꯛꯄꯒꯤ DSP ꯅꯪꯒꯤꯁꯨ ꯆꯥꯎꯔꯕ ꯅꯔꯥꯜ ꯑꯃꯗꯤ ꯂꯩꯔꯤ꯫ ꯑꯗꯨꯅ ꯅꯪꯒꯤ ꯅꯆꯥꯅꯨꯄꯤꯕꯨꯁꯨ ꯑꯩꯈꯣꯏꯗ꯫" ꯑꯁꯤ ꯍꯥꯏꯔꯒ ꯅꯨꯄꯥꯗꯨꯅ ꯏꯪꯒꯤꯠ ꯇꯧꯗꯨꯅ ꯊꯥꯗꯣꯏꯕꯨ ꯄꯨꯊꯣꯔꯛꯂꯤ꯫ ꯊꯥꯗꯣꯏ ꯅꯨꯄꯥ ꯈꯔꯅ ꯃꯈꯨꯠ ꯄꯨꯟꯗꯨꯅ ꯃꯌꯥꯗ ꯐꯤꯅ ꯌꯦꯠꯁꯤꯟꯗꯨꯅ ꯃꯀꯣꯛꯇ ꯅꯣꯡꯃꯩꯅ ꯅꯝꯗꯨꯅ ꯄꯨꯊꯣꯔꯛꯏ꯫ "ꯃꯤꯁꯇꯔ DSP, ꯅꯪ ꯉꯛꯄ ꯐꯥꯎꯔꯝꯒꯅꯤ꯫ ꯑꯗꯨꯕꯨ ꯃꯁꯤ ꯉꯛꯅꯤꯡꯉꯥꯏ ꯀꯩꯁꯨ ꯑꯣꯏꯗꯦꯗ꯫ ꯉꯁꯥꯏ ꯅꯪꯅ ꯍꯦꯛ ꯊꯣꯛꯈ꯭ꯔꯕ ꯃꯇꯨꯡ ꯑꯩꯒꯤ ꯀꯥꯡꯕꯨꯅ ꯅꯪꯒꯤ ꯅꯌꯨꯝꯗ ꯆꯪꯗꯨꯅ ꯅꯪ ꯑꯦꯛꯁꯤꯗꯦꯟ ꯊꯣꯛꯂꯦ ꯍꯥꯏꯖꯤꯟꯗꯨꯅ ꯅꯆꯥꯅꯨꯄꯤꯁꯦ ꯐꯥꯗꯨꯅ ꯄꯨꯔꯛꯄꯅꯤ꯫" ꯏꯕꯣꯆꯧꯗꯨ ꯈꯥ ꯆꯤꯛꯂꯗꯨꯅ, "ꯅꯪꯒꯨꯝꯕ ꯐꯠꯇ꯭ꯔꯕ ꯃꯍꯤꯛ ꯑꯃꯅ ꯑꯩꯒꯤ ꯏꯆꯥ ꯑꯃꯗꯤ ꯀꯔꯤꯁꯨ ꯈꯪꯖꯗ꯭ꯔꯕꯤ ꯏꯆꯥ ꯊꯣꯏꯕꯤꯕꯨ ꯋꯥꯍꯟꯕ꯫ ꯑꯩ ꯅꯪꯕꯨ ꯂꯦꯝꯅ ꯊꯥꯔꯣꯏ꯫" ꯑꯁꯤ ꯍꯥꯏꯔꯒ ꯏꯕꯣꯆꯧ ꯈꯣꯡꯐꯝ ꯂꯦꯡꯒꯦ ꯇꯧꯏ꯫ ꯃꯥꯒꯤ ꯀꯥꯡꯕꯨꯅ ꯏꯕꯣꯆꯧꯗ ꯅꯣꯡꯃꯩꯅ ꯑꯦꯝ ꯇꯧꯔꯛꯏ꯫ ꯅꯣꯡꯁꯥꯅ ꯇꯧꯒꯅꯨ ꯍꯥꯏꯅ ꯏꯪꯒꯤꯠ ꯄꯤꯔꯛꯂꯤ꯫ ꯑꯁꯥꯎꯕꯅ ꯍꯦꯟꯃꯟꯕꯅ ꯏꯕꯣꯆꯧꯅ ꯅꯣꯡꯁꯥꯗ ꯀꯤꯅꯤꯟ ꯊꯤꯟꯖꯤꯜꯂꯤ꯫ ꯅꯣꯡꯁꯥꯗ ꯅꯣꯔꯃꯦꯜ ꯍꯥꯏꯊꯈꯤ꯫ ꯏꯕꯣꯆꯧ ꯆꯪꯁꯤꯟꯗꯨꯅ ꯑꯃꯨꯛꯁꯨ ꯀꯤꯅꯤꯟ ꯊꯤꯟꯒꯦ ꯇꯧꯕꯒ ꯇꯨꯡꯗꯒꯤ ꯅꯣꯡꯃꯩ ꯅꯝꯂꯛꯂꯤ꯫ ꯅꯣꯡꯁꯥ ꯃꯌꯥꯗꯒꯤ ꯇꯥꯔꯤꯕ ꯏ ꯑꯗꯨ ꯃꯈꯨꯠꯅ ꯐꯠ ꯇꯩꯊꯣꯛꯂꯤ꯫ ꯑꯗꯨꯒ ꯍꯧꯒꯠꯂꯛꯇꯨꯅ ꯏꯕꯣꯆꯧꯒꯤ ꯃꯔꯥꯏꯕꯛꯇꯨꯗ ꯅꯣꯡꯃꯩ ꯑꯗꯨ ꯅꯝꯃꯤ꯫ "ꯌꯥꯝꯅ ꯄꯪꯒꯅꯨ DSP꯫ ꯃꯐꯝ ꯑꯁꯤ ꯑꯩꯒꯤ, ꯅꯪꯒꯨꯝꯕ DSP ꯃꯆꯥ ꯑꯃꯗ ꯑꯩꯒꯨꯝꯕ ꯑꯝꯇ ꯁꯤꯡꯅꯒꯅꯨ꯫ ꯅꯊꯣꯏ ꯃꯆꯥꯗꯣ ꯄꯥꯏꯊꯣꯛꯀꯦꯔꯣ?" ꯁꯟꯖꯣꯏ ꯍꯣꯏꯁꯨ ꯇꯧꯔꯤꯕ ꯃꯑꯣꯡꯗꯨꯗ ꯂꯨꯝꯗꯨꯅ ꯌꯦꯡꯂꯤ꯫ ꯃꯅꯤꯗꯨ ꯁꯥꯎꯅ, "ꯍꯩ, ꯁꯥ ꯅꯪꯒꯨꯝꯕꯅꯁꯨ ꯑꯩꯈꯣꯏꯒꯤ ꯃꯥꯡꯅꯕ ꯁꯤꯜꯂꯦꯕ꯫ ꯅꯈꯣꯏꯁꯨ ꯑꯩꯅ ꯂꯦꯝꯅ ꯑꯝꯇ ꯊꯥꯔꯣꯏ꯫" ꯅꯣꯡꯁꯥꯅ ꯁꯥꯎꯔꯛꯇꯨꯅ, "ꯑꯗꯨꯗꯤ ꯅꯪꯁꯨ ꯖꯣꯝ ꯂꯩꯕꯥꯛꯇ ꯆꯠꯂꯣꯅꯦ, ꯍꯥ? ꯅꯣꯡꯁꯥꯕꯨ ꯁꯤꯡꯅꯕꯗꯤ ꯂꯦꯝꯅ ꯑꯝꯇ ꯊꯥꯔꯣꯏ꯫" ꯈꯪꯍꯧꯗꯅ ꯅꯣꯡꯃꯩ ꯃꯔꯨ ꯑꯅꯤ ꯀꯥꯞꯊꯣꯔꯛꯏ꯫ ꯊꯣꯏꯕꯤ, ꯄꯨꯟꯁꯤꯕ, ꯁꯟꯖꯣꯏ, ꯏꯕꯣꯆꯧ, ꯊꯥꯗꯣꯏ ꯆꯦꯟꯁꯤꯜꯂꯛꯏ꯫ ꯊꯣꯏꯕꯤ ꯃꯅꯥꯗꯨ ꯃꯦꯜꯂꯗꯨꯅ ꯀꯞꯂꯒ, "ꯄꯄꯥ! ꯁꯥꯔ! ꯕꯕꯥ! ꯂꯦꯝꯕ! ꯂꯦꯝꯕ!"